ꯃꯌꯥꯝꯀꯣ, ꯍꯧꯖꯤꯛꯅꯦ, ꯅꯣꯏꯒꯤ SSC GDꯒꯤ 2024ꯒꯤ ꯄ꯭ꯔꯤꯚꯤꯌꯁ ꯏꯌꯔ ꯀꯣꯏꯁꯟ ꯈꯔ ꯅꯩꯅꯁꯤ꯫ ꯁꯤ ꯀꯌꯥ ꯇꯥꯅꯦꯕ? ꯁꯤꯗ 30% ꯑꯣꯐ ꯑꯦ ꯅꯝꯕꯔ ꯑꯃ ꯑꯃꯁꯨꯡ 25% ꯑꯣꯐ ꯅꯝꯕꯔꯁꯦ, ꯁꯦꯝ ꯅꯝꯕꯔꯁꯦ, ꯋꯦꯟ ꯑꯦꯗꯦꯠ ꯍꯥꯞꯄꯝꯃꯣ꯫ ꯁꯤꯒꯤꯁꯦ ꯀꯣꯏꯁꯟ ꯏꯕꯗ ꯁꯣꯏꯔꯦ꯫ 30% ꯑꯣꯐ ꯅꯝꯕꯔꯒ 29% ꯑꯣꯐ ꯅꯝꯕꯔꯒꯁꯦ ꯁꯝ ꯇꯧꯕ ꯃꯇꯝꯗ 240 ꯇꯥꯏ꯫ ꯑꯗꯨꯗꯤ 50% ꯑꯣꯐ ꯅꯝꯕꯔ ꯍꯥꯏꯗꯤ 50%ꯁꯦ ꯑꯩꯅ ꯇꯪꯈꯥꯏ ꯍꯥꯏꯕꯅꯤꯀꯣ꯫ ꯍꯌꯦꯡ ꯇꯪꯈꯥꯏ ꯍꯥꯏꯔꯝꯃꯁꯨ ꯌꯥꯔꯦ꯫ 31% ꯑꯣꯐ ꯅꯝꯕꯔ, ꯅꯝꯕꯔꯗꯨꯒꯤ 29% ꯑꯃꯅ 31% ꯇꯤꯁꯤꯟꯅꯩ ꯍꯥꯏꯕ ꯅꯠꯇ꯭ꯔꯣ? ꯃꯌꯥꯝꯁꯤ ꯑꯩꯅ ꯔꯦꯁꯤꯌꯣꯒꯤ ꯃꯦꯊꯠ ꯍꯣꯠꯀꯦ ꯍꯥꯏꯔꯗꯤ ꯅꯝꯕꯔꯗꯨ ꯀꯌꯥ ꯂꯧꯗꯣꯏꯕ? ꯁꯣꯔꯤ, 100, 100 ꯂꯧꯕꯅ ꯈ꯭ꯋꯥꯏ ꯐꯩꯀꯣ꯫ 100 ꯂꯧꯗ꯭ꯔꯗꯤ ꯑꯪꯀꯁꯦ ꯍꯣꯠ ꯌꯥꯗ꯭ꯔꯕ꯭ꯔꯥ? ꯌꯥꯏ꯫ ꯑꯗꯣ 100 ꯍꯥꯏꯕꯁꯤꯅ ꯂꯥꯏꯊꯣꯛꯏꯗꯅ꯫ ꯅꯝꯕꯔꯗꯨꯒꯤ 31% ꯍꯥꯏꯗꯤ, ꯑꯗꯨꯗꯤ 100ꯒꯤ 31%ꯗꯤ 31 ꯑꯃ ꯇꯥꯖꯗ꯭ꯔꯣ? ꯑꯇꯣꯞꯄ 200 ꯂꯧꯔꯝꯃꯗꯤ 200ꯒꯤ 31%ꯗꯤ 62 ꯇꯥꯗꯣꯏꯅꯦꯕ꯫ ꯑꯪꯀ ꯍꯣꯠꯄ ꯅꯨꯡꯉꯥꯏꯅꯕꯅꯦ ꯁꯤ ꯂꯧꯔꯤꯁꯤꯀꯣ꯫ ꯑꯗꯩ ꯃꯊꯪꯗ ꯅꯝꯕꯔꯗꯨꯒꯤ 29% ꯍꯥꯏꯅ ꯀꯅꯥ? ꯅꯝꯕꯔꯗꯨ 100 ꯂꯧꯈ꯭ꯔꯦ, 100ꯒꯤ 29% 29 ꯇꯥꯗꯣꯏ ꯅꯠꯇ꯭ꯔꯣ? ꯍꯥꯏꯔꯤꯕ ꯑꯅꯤꯁꯤ ꯁꯝ ꯇꯧꯔꯦ, ꯁꯝ ꯇꯧꯔꯒ ꯀꯌꯥ ꯇꯥꯔꯛꯀꯅꯤ? ꯔꯦꯁꯤꯌꯣ ꯉꯥꯛꯇꯅꯤꯀꯣ ꯁꯤ꯫ 60 ꯇꯥꯔꯛꯑꯅꯦꯕ꯫ ꯌꯥꯔꯦꯀꯣ ꯁꯤꯐꯥꯎꯗꯤ꯫ ꯑꯩ ꯐꯣꯟ ꯑꯃ ꯄꯥꯏꯈꯤꯒꯦꯀꯣ꯫ ꯌꯦꯡꯉꯨꯀꯣ, 31%, ꯍꯧꯖꯤꯛ 60 ꯇꯥꯈ꯭ꯔꯕ ꯅꯠꯇ꯭ꯔꯁꯦ? ꯁꯤ 60ꯁꯦ, ꯇꯤꯁꯤꯅ ꯐꯣꯟꯁꯦ 60 ꯇꯥꯔꯕ ꯅꯠꯇ꯭ꯔꯣ? ꯇꯤꯁꯤꯅ ꯐꯣꯟ 60 ꯑꯣꯏꯈꯥ ꯃꯥ ꯄꯤꯔꯝꯃꯤ ꯀꯌꯥ? 240ꯅꯤ꯫ ꯑꯗꯨꯗꯤ ꯀꯌꯥꯝ ꯄꯨꯔꯤ ꯇꯥꯔꯤꯅꯣ? 440 ꯇꯥꯏ ꯅꯠꯇ꯭ꯔꯣ? ꯑꯗ ꯁꯤꯁꯨ ꯅꯝꯕꯔꯗꯨ 440 ꯇꯥꯅꯦꯕ꯫ ꯀꯌꯥ ꯇꯥꯔꯦ? 400꯫ ꯑꯗꯨ ꯅꯝꯕꯔꯗꯨ 400 ꯑꯣꯏꯔꯦ꯫ ꯃꯥꯅ ꯄꯨꯊꯣꯛꯑꯣ ꯍꯥꯏꯁꯤ ꯅꯝꯕꯔꯗꯨ ꯅꯠꯇꯦ, ꯀꯅꯥꯅꯦ? 50% ꯅꯝꯕꯔꯗꯨꯒꯤ ꯇꯪꯈꯥꯏꯅꯦꯕ꯫ ꯑꯗꯨꯗꯤ ꯇꯪꯈꯥꯏꯗꯤ ꯀꯌꯥ ꯇꯥꯔꯦ? ꯁꯤ ꯃꯨꯊꯠꯄ ꯌꯥꯎꯈ꯭ꯔꯕ? 200 ꯇꯥꯔꯅꯤ꯫ ꯁꯨꯃꯥꯏꯅ꯫ ꯃꯌꯥꯝ ꯁꯤ ꯑꯪꯀꯁꯦ ꯑꯇꯩ ꯄꯔꯁꯦꯟꯇꯦꯖ ꯃꯦꯊꯠꯇ ꯁꯤꯖꯤꯟꯅꯔꯁꯨ ꯌꯥꯏꯀꯣ꯫ ꯑꯗꯣ ꯑꯩꯒꯤ ꯁꯤ ꯔꯦꯁꯤꯌꯣ ꯃꯦꯊꯠꯁꯦ, ꯑꯩꯅ ꯔꯦꯁꯤꯌꯣꯗ ꯇꯥꯛꯈꯤꯕ ꯅꯪꯒꯤ ꯐꯣꯔ ꯀꯤꯂꯔ ꯃꯦꯊꯠꯇꯨ ꯄꯥꯜꯂ ꯄꯥꯜꯂ ꯂꯣꯏ ꯍꯣꯠ ꯌꯥꯕꯅꯦ꯫ ꯑꯗꯨꯅ ꯔꯦꯁꯤꯌꯣ ꯍꯥꯟꯅ ꯇꯥꯛꯏꯗꯣ ꯑꯗꯨꯏꯅꯦꯕ ꯑꯩꯅ꯫ ꯌꯥꯔꯦꯀꯣ ꯁꯦ? ꯌꯦꯡꯉꯣ꯫ ꯑꯇꯣꯞꯄ ꯃꯦꯊꯠꯇ ꯍꯣꯠꯄ ꯌꯥꯗꯕ꯭ꯔꯥ? ꯌꯥꯏ꯫ 31% ꯑꯣꯐ ꯅꯝꯕꯔꯗꯨ ꯑꯦꯛꯁ ꯂꯧꯁꯤꯜꯂꯁꯦꯕꯀꯣ꯫ ꯑꯗꯨ 31% ꯑꯣꯐ ꯅꯝꯕꯔ ꯍꯥꯏꯗꯤ 31x ꯕꯥꯏ 100 ꯂꯥꯛꯑꯅꯤꯀꯣ꯫ ꯑꯃꯅ ꯀꯌꯥ? 29% ꯍꯥꯏꯗꯤ 29% ꯍꯥꯏꯗꯤ 29 ꯕꯥꯏ ꯑꯦꯛꯁ, 29 ꯕꯥꯏ 100 ꯑꯣꯐ ꯑꯦꯛꯁ ꯂꯥꯛꯑꯅꯤ꯫ ꯁꯤ ꯑꯅꯤ ꯄꯨꯜꯂ ꯀꯌꯥ ꯇꯥꯏ ꯍꯥꯏꯅꯣ? 240 ꯇꯥꯗꯣꯏ ꯅꯠꯇ꯭ꯔꯣ? ꯁꯤꯗꯒꯤ ꯑꯦꯛꯁꯇꯣ ꯁꯣꯜꯞ ꯇꯧꯗꯣꯏꯅꯦꯕ꯫ ꯁꯨꯃꯥꯏꯅ ꯇꯧꯕꯁꯤꯒ ꯁꯤꯒ ꯀꯔꯝꯕꯅ ꯐꯩ? ꯁꯤ ꯂꯣꯖꯤꯛ ꯈꯪꯕꯁꯤꯅꯗꯤ ꯐꯕ꯭ꯔꯥꯅ ꯈꯜꯂꯦ꯫ ꯑꯗꯣ ꯁꯤꯁꯨ ꯑꯗꯨꯝ ꯍꯣꯠꯄ ꯌꯥꯏ꯫ ꯁꯤꯗꯤ ꯑꯗꯨꯝ ꯑꯦꯛꯁ ꯁꯣꯜꯞ ꯇꯧꯔꯣꯕ꯫ ꯅꯪꯅ ꯑꯦꯛꯁꯁꯦ ꯍꯣꯠꯄ ꯃꯇꯝꯗ ꯍꯣꯔꯦꯟ 400 ꯇꯥꯔꯛꯑꯅꯤ꯫ ꯑꯩꯈꯣꯏꯅ ꯄꯨꯊꯣꯛꯇꯣꯏꯗꯤ 50%ꯅꯦꯕ꯫ ꯅꯝꯕꯔ ꯍꯥꯏꯗꯤ ꯑꯦꯛꯁꯇꯨꯒꯤ꯫ ꯅꯝꯕꯔꯗꯨ ꯑꯦꯛꯁ ꯐꯪꯉꯦ, ꯑꯦꯛꯁꯇꯨꯒꯤ 50% ꯍꯥꯏꯗꯤ ꯇꯪꯈꯥꯏꯅꯤ꯫ ꯇꯪꯈꯥꯏꯗꯤ ꯀꯌꯥ ꯇꯥꯔꯦ? 200꯫ ꯁꯨꯃꯥꯏꯅ ꯇꯧꯔꯒ ꯍꯣꯠꯂꯁꯨ ꯌꯥꯏꯕ꯫ ꯁꯤ ꯏꯀ꯭ꯋꯦꯁꯟ ꯁꯥꯔ ꯍꯣꯠꯄꯅ ꯁꯤꯅꯦꯕ꯫ ꯑꯗꯣ ꯑꯩꯅ ꯔꯦꯁꯤꯌꯣ ꯃꯦꯊꯠ ꯁꯤꯖꯤꯟꯅꯔꯒ ꯔꯦꯁꯤꯌꯣ ꯍꯥꯟꯅ ꯁꯥꯒꯠꯄ ꯇꯝꯕ꯫ ꯁꯤ ꯄ꯭ꯔꯣꯐꯤꯠ ꯂꯣꯁ ꯀꯩꯀꯥ ꯂꯣꯏꯅ ꯁꯤꯒꯤ ꯃꯦꯊꯠꯁꯤꯅ ꯂꯥꯏꯍꯜꯂꯛꯀꯗꯣꯏꯅꯦ꯫ ꯑꯩ ꯐꯣꯛ ꯀꯤꯂꯔ ꯃꯦꯊꯠꯇꯤ ꯅꯣꯏ ꯔꯦꯁꯤꯌꯣꯗ ꯑꯌꯥꯝꯕ ꯍꯩꯔ ꯂꯩꯈ꯭ꯔꯕ ꯅꯠꯇ꯭ꯔꯣ? ꯑꯗꯣ ꯔꯦꯁꯤꯌꯣ ꯁꯥꯕꯁꯤ ꯗꯛ ꯗꯛ ꯁꯥꯕꯁꯤ ꯇꯝꯃꯣꯕ꯫ ꯌꯥꯔꯦꯀꯣ ꯁꯦ? ꯍꯩꯒꯗ꯭ꯔꯥ? ꯀꯣꯏꯁꯟ ꯑꯃ ꯄꯤꯔꯛꯀꯦ, ꯁꯤ ꯉꯝꯕ꯭ꯔꯥ ꯌꯦꯡꯉꯨꯀꯣ꯫ ꯍꯌꯦꯡ ꯁꯨꯃꯥꯏꯅ ꯍꯪꯉꯗꯤ ꯅꯣꯏ GDꯗꯗꯤ ꯏꯔꯥꯏ ꯂꯥꯏꯅ ꯁꯨꯃꯥꯏꯅ ꯍꯪꯉꯦ ꯈꯜꯂꯁꯦꯕ꯫ ꯁꯨꯝꯕ ꯃꯦꯊꯠꯁꯦ ꯍꯪꯉꯀꯥꯟꯗ ꯃꯌꯥꯝ ꯀꯣ, ꯑꯪꯀꯁꯦ ꯊꯨꯅ ꯐꯣꯟ ꯍꯥꯏꯒꯦ ꯍꯥꯏꯔꯗꯤ ꯀꯌꯥ ꯇꯥꯅꯤ ꯃꯌꯥꯝ ꯍꯥꯏꯅ ꯉꯝꯕ꯭ꯔꯥ? ꯍꯥ? 4 by 5 is what percent of 1 by 2? ꯀꯌꯥ ꯇꯥꯗꯣꯏꯕ? 160 ꯇꯥꯏꯀꯣ? ꯁꯤ ꯔꯦꯁꯤꯌꯣ ꯃꯦꯊꯠꯅ ꯈ꯭ꯋꯥꯏ ꯂꯥꯏꯗꯣꯏꯅꯤ ꯁꯤ꯫ ꯀꯔꯤ ꯃꯦꯊꯠ ꯄꯥ? ꯔꯦꯁꯤꯌꯣ ꯃꯦꯊꯠ꯫ ꯑꯗꯨꯅ ꯔꯦꯁꯤꯌꯣꯁꯦ ꯑꯗꯨꯝ ꯊꯤ ꯀꯥꯟꯅꯕꯅꯦꯕ꯫ ꯑꯩꯅ ꯔꯦꯁꯤꯌꯣꯁꯤꯅꯦꯕ ꯅꯣꯏꯗ ꯌꯥꯝ ꯀꯥꯟꯅꯕ ꯄꯤꯔꯤꯁꯤꯀꯣ꯫ ꯀꯣ, ꯔꯦꯁꯤꯌꯣꯒꯤ ꯀꯥꯟꯅꯕꯁꯦ ꯑꯗꯨꯛꯀꯤ ꯃꯇꯤꯛ ꯂꯩꯔꯦꯀꯣ꯫ ꯌꯦꯡꯉꯣ, ꯃꯥꯅ ꯄꯤꯔꯝꯃꯤꯁꯦ 4 ꯕꯥꯏ 5 ꯅꯠꯇ꯭ꯔꯣ? ꯑꯀꯣꯟꯕꯩ ꯅꯝꯕꯔꯁꯦ ꯀꯌꯥ? ꯁꯤ ꯔꯦꯁꯤꯌꯣꯗ ꯗꯛ ꯑꯣꯟꯊꯣꯛꯑꯣ꯫ ꯁꯤ ꯔꯦꯁꯤꯌꯣ ꯑꯣꯟꯊꯣꯛꯀꯦ ꯍꯥꯏꯗꯤ, ꯔꯦꯁꯤꯌꯣꯗ ꯃꯈꯥ ꯌꯥꯎꯕꯁꯤ ꯃꯥꯡꯍꯟꯒꯦ ꯍꯥꯏꯗꯤ ꯀꯩꯗꯧꯋꯦꯕ? ꯀꯔꯟ ꯄꯨꯏꯅꯣ ꯍꯥꯏꯗꯥꯏꯅꯦ? 2 4 ꯖꯥ 8, 5 1 ꯖꯥ 5꯫ ꯔꯦꯁꯤꯌꯣꯁꯦ ꯁꯨꯃꯥꯏꯅ ꯂꯥꯛꯑꯅꯤꯀꯣ꯫ ꯑꯗꯨꯅ ꯃꯈꯥ ꯃꯥꯡꯍꯟꯒꯦꯅ ꯅꯪꯅ ꯍꯥꯟꯅ ꯅꯪꯅ ꯇꯝꯃꯛꯈꯤꯕ ꯃꯦꯊꯠꯇꯨ ꯁꯤꯖꯤꯟꯅꯔꯣꯅꯦ꯫ ꯑꯅꯤ LCM ꯀꯌꯥꯅꯣ? 10꯫ 10 ꯇꯥꯟꯒꯦ ꯍꯥꯏꯗꯤ ꯁꯤ ꯃꯕꯥꯅꯤ LCM 10 ꯇꯥꯔꯗꯤ 10ꯅ ꯄꯨꯔꯤꯔꯅꯤꯀꯣ, ꯁꯤꯁꯨ 10ꯅ ꯄꯨꯔꯤꯔꯣ꯫ 5 ꯀꯛꯑꯗꯤ ꯀꯌꯥ ꯊꯣꯛꯉꯦ? 2꯫ 2 4ꯖ 8꯫ 2ꯅ ꯁꯤ ꯀꯛꯑꯗꯤ 5꯫ ꯑꯗꯨꯝ ꯇꯥꯗꯧ ꯂꯩꯔ ꯄꯣꯠꯅꯦꯕ꯫ ꯃꯈꯥ ꯃꯥꯡꯍꯟꯅꯕ ꯍꯣꯠꯅꯕꯗ ꯑꯩꯈꯣꯏꯅ ꯃꯈꯥ ꯑꯅꯤꯁꯤꯒꯤ ꯃꯕꯥꯅꯤꯅ ꯌꯦꯟꯕ ꯌꯥꯕ LCMꯗꯨ ꯂꯧꯔꯅꯤ, ꯑꯗꯨꯒ LCMꯗꯨꯅ ꯅꯥꯀꯜ ꯈꯨꯗꯤꯡꯗ ꯄꯨꯔꯤꯔꯣ, ꯑꯗꯨ ꯇꯥꯔꯗꯤ ꯃꯈꯥ ꯃꯥꯡꯉꯅꯤ꯫ ꯀꯌꯥ ꯇꯥꯔꯦ ꯍꯧꯖꯤꯛ? 8:5꯫ ꯁꯤꯗꯤ ꯃꯈꯥ ꯑꯅꯤꯁꯤ LCM ꯂꯧꯔꯒ ꯈꯔ ꯀꯣꯏꯊꯣꯛꯇ꯭ꯔꯣ? ꯑꯗꯨꯏ ꯁꯔꯨꯛꯇ ꯑꯅꯤ ꯇꯛ ꯂꯥꯎꯅ ꯀ꯭ꯔꯣꯁ ꯇꯧꯕ꯫ ꯌꯥꯏꯀꯣ? ꯃꯁꯤꯡ ꯑꯍꯨꯝ ꯁꯨꯔꯝꯃꯗꯤ ꯌꯥꯗꯦꯀꯣ ꯁꯤ꯫ 1/2ꯒ 1/3ꯒ ꯂꯩꯔꯝꯃꯒꯗꯤ 3 1ꯖ 3, 2 1ꯖ 2, ꯁꯨꯃꯥꯏꯅ ꯔꯦꯁꯤꯑꯣ ꯁꯥꯗꯣꯏꯕ꯫ ꯒ꯭ꯌꯥꯟ ꯇꯥꯕ꯭ꯔꯥ ꯍꯥꯏꯁꯦ? ꯍꯥꯟꯅ ꯂꯩꯔꯝꯃꯤ 1:2ꯒ, 1/2ꯒ 1/3ꯒ ꯔꯦꯁꯤꯑꯣ ꯁꯤꯅꯤꯀꯣ꯫ ꯑꯍꯨꯝ ꯁꯨꯔꯝꯃꯒꯗꯤ ꯍꯧꯖꯤꯛꯀꯤꯗꯨ ꯌꯥꯔꯔꯣꯏꯌꯦ ꯃꯌꯥꯝ꯫ ꯑꯍꯨꯝ ꯁꯨꯔꯝꯃꯗꯤ ꯀꯩꯗꯧꯅꯤ? ꯃꯈꯥꯗ ꯂꯩꯕ ꯑꯍꯨꯝꯁꯤꯒꯤ LCM ꯀꯌꯥꯅꯣ? 2ꯅꯦ, 3ꯅꯦ, 4ꯅꯦ, ꯃꯣꯏ ꯑꯍꯨꯝꯒꯤ LCMꯗꯨ 12 ꯇꯥꯏꯀꯣ꯫ 12ꯅ ꯅꯥꯀꯜ ꯑꯅꯤꯃꯛ, ꯑꯍꯨꯝꯃꯛꯇ ꯂꯣꯏ ꯄꯨꯔꯤꯕ ꯀꯣ꯫ ꯃꯈꯥ ꯃꯥꯡꯍꯟꯕꯒꯤ ꯅꯤꯌꯣꯝꯁꯤꯅꯤꯀꯣ ꯑꯩꯅ ꯇꯥꯛꯏꯁꯤ, ꯃꯌꯥꯝ ꯒ꯭ꯌꯥꯟ ꯇꯥꯔꯤꯕ꯭ꯔꯣ? ꯀꯅꯥ ꯄꯨꯔꯤꯅꯤꯕ? LCM ꯄꯨꯔꯤꯅꯦꯕꯀꯣ, ꯀꯛꯊꯠꯅꯔ ꯃꯄꯨꯝ ꯇꯥꯅꯕ ꯔꯦꯁꯤꯑꯣꯁꯦ, ꯃꯆꯦꯠ ꯃꯀꯥꯏ ꯂꯩꯕꯁꯦ ꯃꯄꯨꯝꯗ ꯇꯥꯍꯟꯕ ꯆꯠꯅꯕꯤꯅꯦꯕꯀꯣ ꯁꯤ꯫ ꯃꯄꯨꯝ ꯇꯥꯍꯟꯒꯦ ꯍꯥꯏꯔꯗꯤ ꯇꯥꯝ ꯑꯍꯨꯝ ꯁꯨꯔꯝꯃꯒꯗꯤ ꯃꯈꯥꯗ ꯂꯩꯔꯤꯕꯁꯤꯡꯁꯤꯒꯤ LCM ꯂꯧꯔꯒ LCMꯗꯨꯅ ꯅꯥꯀꯜ ꯈꯨꯗꯤꯡꯃꯛꯇ ꯄꯨꯔꯤꯔꯒ ꯀꯛꯅꯔꯒ ꯑꯗꯨꯝ ꯃꯄꯨꯝ ꯇꯥꯖꯔꯦ꯫ ꯌꯥꯔꯕꯣ? ꯀꯌꯥ ꯇꯥꯔꯦ? ꯁꯤ ꯀꯛꯑꯗꯤ 6, ꯁꯤꯅ 4, ꯁꯤꯅ 3꯫ ꯑꯟꯗꯔꯁꯇꯦꯟ ꯇꯧꯏꯀꯣ? ꯑꯅꯤꯈꯛ ꯑꯣꯏꯔꯒꯗꯤ ꯀ꯭ꯔꯣꯁ ꯇꯛ ꯇꯧꯔ ꯂꯣꯏꯔꯅꯤꯗ ꯑꯩꯅ ꯍꯥꯏꯅꯤꯡꯉꯤꯁꯤ꯫ ꯌꯥꯔꯕ? ꯑꯗꯨꯗꯤ ꯅꯝꯕꯔ ꯑꯅꯤꯗꯨ ꯁꯤ ꯂꯩꯔꯦ꯫ ꯑꯗꯨꯗꯤ ꯍꯧꯖꯤꯛ ꯒꯤ ꯄꯟꯕꯗꯨꯅ 4/5ꯁꯤ 1/2ꯒꯤ ꯄꯔꯁꯦꯟꯇꯦꯖ ꯀꯌꯥꯅꯣ? ꯒꯤ ꯄꯟꯕꯅ ꯃꯈꯥ ꯊꯪꯅꯦꯕ ꯅꯠꯇ꯭ꯔꯣ? ꯑꯗꯨ 1/2ꯗꯤ ꯁꯤ ꯅꯠꯇ꯭ꯔꯣ? ꯑꯗꯨꯗꯤ 8ꯁꯤ 5ꯀꯤ ꯄꯔꯁꯦꯟꯇꯦꯖ ꯀꯌꯥꯅꯣ ꯍꯥꯏꯕ ꯆꯞ ꯃꯥꯟꯅꯩꯕ꯫ 8ꯇ 5ꯅ ꯌꯦꯟꯊꯣꯛꯑꯒ ꯄꯔꯁꯦꯟꯇꯦꯖ ꯄꯨꯊꯣꯛꯄꯩꯗꯤ 100ꯅ ꯄꯨꯔꯤꯗꯣꯏ ꯅꯠꯇ꯭ꯔꯣ? ꯀꯛꯊꯠꯅꯗꯤ 20, 160% ꯇꯥꯔꯅꯦꯕ꯫ ꯁꯤꯅꯤꯗ꯫ ꯑꯗꯣ ꯁꯤ ꯀꯟꯁꯦꯞ ꯁꯦꯡꯃꯤꯅꯗꯤ ꯀꯣꯂꯣꯝ ꯊꯥꯗ꯭ꯔꯁꯨ ꯈꯨꯝꯃꯛꯏꯗꯨꯅꯦꯕ ꯑꯗꯨꯝ꯫ ꯌꯥꯔꯦꯀꯣ ꯁꯦ? ꯄꯥꯔꯁꯦꯟꯇꯦꯖ ꯍꯥꯏꯕ ꯆꯦꯞꯇꯔꯁꯤꯗ ꯑꯩꯅ ꯔꯦꯁꯤꯑꯣꯒꯤ ꯀꯟꯁꯦꯞ ꯑꯩꯈꯣꯏꯅ ꯍꯩ ꯂꯩꯈ꯭ꯔꯕ, ꯑꯩ ꯔꯦꯁꯤꯑꯣ ꯇꯧꯈ꯭ꯔꯦꯗꯅꯀꯣ꯫ ꯍꯣꯏ, ꯑꯅꯧꯕ ꯀꯥꯡꯕꯨ ꯈꯔꯗꯤ ꯄꯥꯔꯁꯦꯟꯇꯦꯖꯇꯒꯤ ꯌꯥꯎꯍꯟꯕ ꯍꯧꯔꯦ꯫ ꯑꯗꯨ ꯇꯥꯔ ꯌꯥꯎꯖꯔꯒꯁꯨ ꯅꯣꯏ ꯄꯥꯔꯁꯦꯟꯇꯦꯖꯇ ꯌꯥꯎꯋꯦ ꯍꯥꯏꯔꯒꯁꯨ ꯔꯦꯁꯤꯑꯣ ꯀꯟꯁꯦꯞꯇꯨ ꯐꯨꯒꯠ ꯍꯥꯏꯁꯦ ꯑꯩꯅꯀꯣ꯫ ꯒ꯭ꯌꯥꯟ ꯇꯥꯏꯗꯅ ꯁꯦ? ꯄ꯭ꯔꯃꯥꯟ ꯃꯆꯥ ꯑꯃ ꯇꯧꯒꯦꯁꯦ꯫ ꯇꯦꯁ ꯇꯧꯔꯦ ꯑꯩꯅ꯫ Test of 50 mark ꯇꯧꯔꯦꯀꯣ꯫ ꯅꯪꯅ ꯐꯪꯉꯤ ꯃꯥꯔꯛꯁꯤꯅ, ꯅꯪꯅ ꯐꯪꯉꯤ ꯃꯥꯔꯛꯁꯦ 20ꯅꯦꯕ꯫ ꯑꯗꯨꯗꯤ ꯄꯥꯔꯁꯦꯟꯇꯦꯖ ꯀꯌꯥꯅꯣ? ꯁꯤꯗ ꯄꯥꯔꯁꯦꯟꯇꯦꯖ ꯀꯌꯥꯅꯣ ꯍꯥꯏꯁꯦ? ꯁꯤꯗ ꯍꯥꯏꯔꯤꯁꯦ ꯀꯌꯥꯅꯣ? ꯄꯥꯔꯁꯦꯟꯇꯦꯖ ꯀꯌꯥꯅꯣ ꯍꯥꯏꯁꯦ? ꯀꯔꯤ ꯍꯥꯏꯅꯣ ꯁꯤ ꯍꯥꯏꯁꯦ? 100ꯗ ꯀꯌꯥ ꯐꯪꯒꯦ ꯍꯥꯏꯅ ꯅꯠꯇ꯭ꯔꯣ? ꯑꯗꯣ ꯑꯁꯦꯡꯕꯩꯗꯤ ꯀꯔꯤꯝ ꯅꯠꯇꯦꯕ꯫ ꯑꯗꯣ ꯑꯩꯈꯣꯏꯅ ꯑꯪꯀ ꯍꯣꯠꯂꯗꯤ ꯀꯃꯥꯏꯅ ꯍꯣꯠꯂꯦꯕ ꯁꯦ? 50 ꯃꯅꯨꯡꯗ, ꯁꯦ 50 ꯃꯅꯨꯡꯗ 20 ꯐꯪꯉꯦ꯫ ꯄꯥꯔꯁꯦꯟꯇꯦꯖ ꯄꯨꯊꯣꯛꯑꯗꯤ 100 ꯃꯅꯨꯡꯗꯗꯤ ꯁꯨꯃꯥꯏꯅ ꯇꯧꯗꯥꯏꯅꯦ? ꯁꯤ ꯑꯩꯈꯣꯏ ꯄꯥꯔꯁꯦꯟꯇꯦꯖ ꯍꯣꯠꯄꯒꯤ ꯆꯠꯅꯕꯤꯗꯨꯅꯦ꯫ 5ꯅ 15 ꯀꯛꯑꯗꯤ ꯀꯌꯥ? ꯃꯌꯥꯝꯁꯤ PC ꯄꯥꯕꯁꯦ ꯍꯩꯔꯅꯤꯀꯣ꯫ ꯑꯩꯅ ꯑꯃꯨꯛ ꯄꯨꯁꯤꯜꯂꯛꯇꯣꯏꯅ ꯔꯦꯁꯤꯌꯣ ꯃꯦꯊꯠ ꯄꯨꯁꯤꯜꯂꯛꯀꯗꯣꯏꯕ꯫ ꯀꯃꯥꯏꯅ? ꯑꯁꯨꯃꯥꯏꯅ ꯍꯣꯠꯇꯣꯏ ꯁꯔꯨꯛ ꯔꯦꯁꯤꯌꯣꯒꯤ ꯀꯟꯁꯦꯞꯇ ꯑꯃ ꯍꯣꯠꯄ ꯇꯝꯁꯦꯕ ꯃꯌꯥꯝ ꯀꯣ꯫ ꯃꯥꯅ ꯍꯥꯏꯁꯤ PC ꯀꯌꯥ ꯆꯠꯀꯦ ꯍꯥꯏꯁꯤ ꯀꯔꯤꯝ ꯅꯠꯇꯦ꯫ ꯃꯥꯔꯛ 50 ꯃꯅꯨꯡꯗ ꯅꯪꯅ 20 ꯐꯪꯉꯤꯗꯣ, 100ꯒꯤ ꯃꯅꯨꯡꯗꯗꯤ ꯀꯌꯥ ꯐꯪꯒꯦ ꯍꯥꯏꯕꯒ ꯆꯞ ꯃꯥꯟꯅꯩꯕ꯫ ꯃꯥꯟꯅꯕ꯭ꯔꯥ ꯍꯥꯏꯁꯦ? ꯑꯗꯨꯗꯤ ꯑꯍꯥꯟꯕꯩꯁꯤ ꯅꯪꯅ ꯔꯦꯁꯤꯌꯣꯅꯦ ꯈꯜꯂꯣ, ꯔꯦꯁꯤꯌꯣ ꯑꯣꯟꯊꯣꯛꯑꯣ ꯀꯣ, 50 ꯏꯁ ꯇꯨ 20 ꯂꯩꯔꯦ꯫ ꯑꯗꯣ ꯍꯧꯖꯤꯛꯇꯤ ꯁꯤꯒꯤꯗꯤ ꯀꯌꯥ ꯇꯥꯗꯣꯏꯅꯣ ꯍꯥꯏꯕ ꯅꯠꯇ꯭ꯔꯣ? ꯑꯗꯨꯗꯤ ꯔꯦꯁꯤꯌꯣꯁꯤ ꯅꯥꯀꯟ ꯅꯥꯝꯃ ꯈꯪꯒꯗ꯭ꯔꯥ? ꯅꯥꯀꯟ ꯅꯥꯝꯃꯁꯤ 50 ꯑꯣꯏꯔꯝꯕꯗꯨ 100 ꯑꯣꯏꯔꯦ, ꯀꯅꯥ ꯄꯨꯔꯤ? 2ꯅ꯫ ꯑꯗꯨ ꯁꯤꯁꯨ 2ꯅ ꯄꯨꯔꯤ ꯇꯥꯕ ꯑꯟꯁꯥꯔ ꯑꯣꯏꯔꯝꯃꯅꯤ꯫ ꯀꯌꯥ ꯇꯥꯔꯦ? 40꯫ ꯁꯨꯃꯥꯏꯅ ꯂꯥꯏꯕꯅꯦꯕ ꯌꯥꯝ ꯊꯤꯅ꯫ ꯑꯗꯨꯗꯤ ꯄꯥꯔꯁꯦꯟꯇꯦꯖ ꯄꯨꯊꯣꯛꯑꯣ ꯍꯥꯏꯔꯤꯁꯤ ꯀꯔꯤ ꯍꯥꯏꯅꯣ? ꯅꯪꯒꯤ ꯇꯣꯇꯦꯜ ꯃꯥꯔꯛꯇꯣ 100 ꯑꯣꯏꯔꯀꯥꯟꯗꯗꯤ ꯅꯪ ꯀꯌꯥ ꯐꯪꯗꯣꯏꯅꯣ ꯍꯥꯏꯕꯗꯨꯅꯦꯕ ꯄꯥꯔꯁꯦꯟꯇꯦꯖꯅ ꯃꯤꯟ ꯇꯧꯔꯤꯁꯦ, ꯃꯅꯨꯡꯒꯤ ꯑꯔꯊꯗꯤ ꯁꯤꯅꯦꯕ꯫ ꯅꯪꯅ 50ꯒꯤ ꯃꯅꯨꯡꯗ ꯇꯦꯁ ꯇꯧꯕꯗ ꯃꯥꯔꯛ 20 ꯐꯪꯉꯦ, ꯄꯥꯔꯁꯦꯟꯇꯦꯖ ꯀꯌꯥ ꯐꯪꯒꯦ ꯍꯥꯏꯁꯦ, 100ꯒꯤ ꯃꯅꯨꯡꯗ ꯀꯌꯥ ꯐꯪꯒꯦ ꯍꯥꯏꯕꯒ ꯆꯞ ꯃꯥꯟꯅꯩ꯫ ꯍꯥꯏꯗꯤ ꯐꯨꯜ ꯃꯥꯔꯛ 100 ꯑꯣꯏꯔꯝꯃꯒꯗꯤ ꯀꯌꯥ ꯐꯪꯒꯦ ꯍꯥꯏꯕꯗꯨꯅꯦꯕ꯫ ꯒ꯭ꯌꯥꯟ ꯇꯥꯏꯀꯣ? ꯑꯗꯨ ꯁꯤꯗ ꯑꯩꯈꯣꯏꯅ ꯐꯨꯜ ꯃꯥꯔꯛ 100ꯒꯤ ꯀꯌꯥ ꯐꯪꯒꯦ ꯍꯥꯏ ꯇꯥꯔꯗꯤ 100ꯅ ꯄꯨꯔꯤꯗ꯭ꯔꯣ? ꯑꯗꯨꯗꯤ ꯐꯨꯜ ꯃꯥꯔꯛꯇꯨꯅ ꯀꯔꯤꯒꯨꯝꯕ 20, 30 ꯑꯣꯏꯔꯝꯃꯦꯅ ꯈꯜꯂꯁꯦꯕ꯫ 30 ꯍꯥꯏꯔꯒꯨꯝꯁꯦꯀꯣ, 25 ꯍꯥꯏꯔꯁꯦꯕ꯫ ꯅꯪꯅ ꯐꯪꯉꯤꯁꯤ 50 ꯃꯅꯨꯡꯗ ꯀꯌꯥꯅꯣ? 20 ꯅꯠꯇ꯭ꯔꯣ? 100 ꯃꯅꯨꯡꯗ ꯍꯥꯏꯔꯗꯤ 100 ꯄꯨꯔꯤꯗꯥꯏꯅꯦ? 25 ꯃꯅꯨꯡꯗ ꯍꯥꯏꯔꯗꯤ 25 ꯄꯨꯔꯤꯅꯦꯕ꯫ ꯃꯌꯥꯝ ꯒ꯭ꯌꯥꯟ ꯇꯥꯏꯀꯣ? ꯀꯛꯊꯠꯅꯗꯤ ꯑꯅꯤ, ꯀꯌꯥ ꯇꯥꯔꯦ? 10꯫ ꯑꯗꯣ ꯅꯪ 25 ꯃꯅꯨꯡꯗ ꯑꯣꯏꯔꯗꯤ ꯅꯪ 10 ꯐꯪꯉꯦ ꯍꯥꯏꯅꯦꯕ꯫ ꯑꯟꯗꯔꯁ꯭ꯇꯦꯟ ꯇꯧꯕ꯭ꯔꯥ? ꯑꯗꯨ ꯁꯤ ꯄꯥꯔꯁꯦꯟꯇꯦꯖꯀꯤ ꯁꯥꯏꯠ ꯈꯨꯍꯣꯠꯁꯤ ꯅꯠꯇꯕꯤꯗ ꯁꯨꯃꯥꯏꯅ ꯍꯣꯠꯂꯨꯁꯦ꯫ ꯀꯃꯥꯏꯅ? ꯌꯦꯡꯉꯣ, ꯁꯤꯒꯤ ꯔꯦꯁꯤꯌꯣꯁꯤꯡꯁꯦ ꯂꯣꯏ ꯃꯥꯟꯅꯅꯤꯀꯣ꯫ 50ꯒ 20ꯒ ꯔꯦꯁꯤꯌꯣꯁꯦ ꯀꯛꯊꯠꯅꯔꯗꯤ ꯀꯌꯥ ꯇꯥꯏ? ꯀꯛꯊꯠꯅꯁꯤꯀꯣ, ꯀꯌꯥ ꯇꯥꯒꯦ ꯑꯝꯇ ꯌꯦꯡꯉꯨꯀꯣ꯫ 5 ꯏꯁ ꯇꯨ 2꯫ ꯆꯨꯝꯕ꯭ꯔꯥ? ꯁꯤꯁꯨ ꯀꯛꯊꯠꯅꯧ꯫ 20ꯅ ꯀꯥꯏꯗꯤ 5 ꯏꯁ ꯇꯨ 2꯫ ꯑꯅꯤꯁꯤ ꯔꯦꯁꯤꯌꯣ ꯆꯞ ꯃꯥꯟꯅꯩ꯫ ꯄ꯭ꯔꯣꯄꯣꯔꯁꯟ ꯇꯥꯅꯤ ꯍꯥꯏꯕ ꯁꯤ ꯔꯤꯂꯦꯁꯟꯁꯦ꯫ ꯄ꯭ꯔꯣꯄꯣꯔꯁꯟ ꯔꯤꯂꯦꯁꯟ ꯐꯪꯒꯅꯦꯕ꯫ ꯑꯟꯗꯔꯁꯇꯦꯟ ꯇꯧꯕ꯭ꯔꯥ? ꯒ꯭ꯌꯥꯟ ꯇꯥꯏꯀꯣ ꯁꯤ? ꯁꯨꯃꯥꯏꯅ꯫ ꯁꯤ ꯈꯪꯖꯤꯜꯂꯣꯕ꯫ ꯑꯗꯨꯗꯤ ꯅꯪꯅ ꯄ꯭ꯔꯣꯄꯣꯔꯁꯟ ꯇꯥꯔꯦ ꯍꯥꯏꯔꯦ꯫ ꯍꯧꯖꯤꯛ ꯅꯪꯅ 25ꯀꯤ ꯃꯅꯨꯡꯗꯗꯤ ꯀꯌꯥ ꯐꯪꯉꯦ ꯍꯥꯏꯒꯦꯁꯦ? ꯑꯗꯨꯗꯤ 25 ꯃꯅꯨꯡꯗ 10 ꯍꯥꯏꯗꯤ ꯅꯪ 25 ꯇꯥꯍꯟꯒꯦ ꯍꯥꯏꯔꯗꯤ ꯁꯤ ꯀꯅꯥ ꯄꯨꯔꯤ? 5 ꯄꯨꯔꯤ ꯅꯠꯇ꯭ꯔꯣ? ꯁꯣꯝꯗ 5 ꯄꯨꯔꯤꯅꯤ, ꯀꯌꯥ ꯇꯥꯔꯦ? 10꯫ ꯑꯗꯨ 25 ꯃꯅꯨꯡꯗꯗꯤ 10 ꯑꯃꯨꯛ ꯍꯥꯏꯔꯅꯤ꯫ ꯁꯨꯃꯥꯏꯅ ꯃꯊꯪ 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 ꯔꯦꯁꯤꯌꯣꯒꯤ ꯀꯟꯁꯦꯞꯇꯨ ꯂꯣꯏ ꯄꯨꯁꯤꯟꯕ ꯌꯥꯕꯅꯦꯕ꯫ ꯑꯟꯗꯔꯁꯇꯦꯟ ꯇꯧꯕ꯭ꯔꯣ ꯑꯩꯅ ꯍꯥꯏꯁꯦ? ꯑꯣꯀꯦ꯫ ꯃꯌꯥꯝ ꯍꯧꯖꯤꯛ SSGDꯒꯤ ꯀꯣꯏꯁꯟ ꯃꯈꯥ ꯆꯠꯊꯈꯤ꯫ ꯁꯨꯝ ꯃꯔꯛ ꯊꯠꯅ ꯁꯨꯝ ꯊꯤꯑꯣꯔꯤ, ꯅꯪ ꯀ꯭ꯂꯥꯁ ꯅꯝꯕꯔ 1ꯗ ꯇꯥꯛꯈꯤꯕ ꯀꯟꯁꯦꯞ ꯁꯦꯡꯍꯧꯗꯕꯁꯤꯡꯗꯨ ꯁꯨꯝ ꯈꯔ ꯈꯔ ꯔꯤꯚꯥꯏꯁ ꯇꯧꯕꯤꯕ ꯋꯥꯅꯤꯀꯣ꯫ ꯃꯌꯥꯝ, ꯁꯤ ꯀꯣꯏꯁꯟꯁꯦ SSGD 2024ꯒꯤꯅꯦ꯫ ꯁꯤ ꯀꯣꯏꯁꯟꯁꯦ ꯑꯃꯨꯛ ꯍꯣꯠꯁꯤꯀꯣ꯫ Aꯁꯦ ꯑꯍꯥꯟꯕꯗ ꯀꯌꯥ ꯍꯦꯟꯒꯠꯂꯦꯕ? 20% ꯍꯦꯟꯒꯠꯂꯦ, ꯑꯗꯨꯒ ꯃꯁꯤ ꯑꯃꯨꯛ 30% ꯍꯟꯊꯔꯦ꯫ ꯐꯥꯏꯅꯦꯜ ꯚꯦꯂꯨ ꯑꯣꯐ Aꯁꯦ, Aꯒꯤ ꯀꯣꯟꯅ ꯑꯣꯏꯔꯤꯕ ꯚꯦꯂꯨꯁꯦ, what percent of the initial value? ꯑꯍꯥꯟꯕꯗꯨꯒꯤ ꯀꯌꯥ ꯑꯣꯏꯒꯦ? Aꯗꯤ ꯇꯥꯅꯤ, ꯀꯣꯂꯣꯝ ꯊꯥꯅꯤꯡꯉꯥꯏꯗꯤ ꯂꯩꯇꯦ꯫ ꯑꯗꯣ ꯑꯩꯅ ꯅꯣꯏꯗ ꯇꯥꯛꯈꯤꯕ ꯀꯟꯁꯦꯞ ꯑꯃꯈꯛꯇꯨ ꯅꯤꯡꯁꯤꯡꯁꯤꯀꯣ꯫ ꯅꯣꯏ ꯀꯔꯤ ꯀꯟꯁꯦꯞꯅꯣ? Aꯁꯤ ꯀꯩꯗꯧꯋꯦ ꯍꯥꯏꯅꯣ? ꯑꯍꯥꯟꯕꯗ ꯀꯌꯥ ꯍꯦꯟꯒꯠꯂꯦ ꯍꯥꯏꯅꯣ? 20%꯫ ꯑꯀꯣꯟꯕꯗ ꯀꯌꯥ ꯍꯦꯟꯒꯠꯄ? 30%꯫ ꯔꯦꯁꯤꯌꯣ ꯁꯦꯝ ꯍꯩꯔꯗꯤ ꯌꯥꯝ ꯍꯩꯗꯣꯏꯅꯤꯀꯣ꯫ ꯔꯦꯁꯤꯌꯣꯗ ꯍꯣꯠꯂꯁꯨ ꯌꯥꯔꯦ, ꯔꯦꯁꯤꯌꯣ ꯅꯠꯇꯕꯤꯗ ꯑꯩꯅ ꯇꯥꯛꯈ꯭ꯔꯕꯅꯤꯀꯣ꯫ ꯅꯝꯕꯔ ꯑꯃ 20% ꯍꯦꯟꯒꯠꯂꯗꯤ ꯀꯅꯥ ꯄꯨꯔꯤ ꯍꯥꯏ? ꯅꯝꯕꯔ ꯑꯃ 20% ꯍꯦꯟꯒꯠꯂꯗꯤ, 20% ꯍꯥꯏꯕꯗꯤ ꯀꯌꯥꯅꯣ? ꯃꯉꯥ ꯊꯣꯛꯄ ꯃꯅꯨꯡꯗ ꯑꯃ ꯅꯠꯇ꯭ꯔꯣ? ꯍꯥꯟꯅ ꯃꯉꯥ ꯑꯣꯏꯔꯝꯕꯗꯨ ꯀꯌꯥ ꯑꯣꯏꯗꯣꯏꯕ? ꯌꯦꯡꯉꯨꯀꯣ ꯁꯦ꯫ 20% ꯍꯦꯟꯒꯠꯂꯦ, ꯑꯃꯨꯛꯅ ꯀꯩꯗꯧꯕ? 30% ꯍꯟꯊꯩꯕ ꯅꯠꯇ꯭ꯔꯣ? 30%ꯗꯤ 3 ꯕꯥꯏ 10 ꯅꯠꯇ꯭ꯔꯣ? 20% ꯍꯦꯟꯒꯠꯂꯦ ꯍꯥꯏꯗꯤ ꯀꯩꯅꯣ? ꯍꯥꯟꯅ ꯃꯉꯥ ꯑꯣꯏꯔꯝꯕꯗꯨ ꯀꯩꯗꯧꯋꯦ ꯍꯥꯏꯕ? ꯑꯃ ꯍꯦꯟꯒꯠꯂꯒ ꯇꯔꯨꯛ ꯑꯣꯏ ꯍꯥꯏꯅꯦꯕ꯫ 30% ꯍꯟꯊꯩ ꯍꯥꯏꯁꯤ 10 ꯑꯣꯏꯔꯝꯕꯗꯣ ꯀꯩꯗꯧꯗꯣꯏꯕ? 10 ꯑꯣꯏꯔꯝꯕꯗꯣ 3 ꯍꯟꯊꯔꯗꯤ 7 ꯑꯣꯏꯗꯣꯏꯅꯦꯕ꯫ ꯑꯗꯨꯒ ꯁꯤ ꯃꯄꯥ ꯃꯄꯥ ꯄꯨꯏꯅꯗꯣꯏꯅꯤꯀꯣ꯫ 5 10 50, ꯁꯤꯅ ꯀꯌꯥ? 6 7 42꯫ ꯑꯗꯨꯗꯤ ꯅꯪꯅ ꯑꯃꯨꯛ ꯁꯤ 2ꯅ ꯄꯨꯔꯤꯔꯗꯤ 100 ꯇꯥꯍꯜꯂꯣ꯫ 2 ꯄꯨꯔꯤꯗꯤ ꯀꯩꯗꯧꯔꯦ ꯁꯦ? 100, ꯁꯤꯅ ꯀꯌꯥ ꯇꯥꯔꯦ? 84꯫ ꯅꯠꯇ꯭ꯔꯥ? ꯑꯗꯨꯗꯤ ꯍꯥꯟꯅꯒꯤ ꯚꯦꯂꯨꯁꯦ, ꯁꯣꯔꯤ, ꯐꯥꯏꯅꯦꯜ ꯚꯦꯂꯨ ꯑꯣꯐ A ꯍꯥꯏꯗꯤ ꯀꯩꯅꯣ? ꯐꯥꯏꯅꯦꯜ ꯚꯦꯂꯨꯗꯤ ꯁꯤꯅꯦꯀꯣ꯫ ꯁꯤ ꯐꯥꯏꯅꯦꯜ ꯚꯦꯂꯨꯗꯨ ꯁꯤꯅꯤ, ꯐꯥꯏꯅꯦꯜ ꯚꯦꯂꯨꯗꯨ ꯁꯤꯅꯦꯕꯀꯣ꯫ ꯍꯥꯟꯅꯒꯤ ꯚꯦꯂꯨꯗꯨꯅ, ꯑꯣꯔꯤꯖꯤꯅꯦꯜꯗꯨꯅ ꯁꯤꯅꯦꯕ, ꯏꯅꯤꯁꯤꯌꯦꯜ ꯍꯥꯏꯇꯥꯔꯦꯀꯣ꯫ ꯏꯅꯤꯁꯤꯌꯦꯜ ꯅꯠꯇ꯭ꯔ ꯑꯣꯔꯤꯖꯤꯅꯦꯜꯗꯨ ꯁꯤꯅꯦꯕ꯫ ꯑꯗꯣ ꯑꯣꯔꯤꯖꯤꯅꯦꯜꯗꯨꯅ 100 ꯑꯣꯏꯀꯥꯟꯗ ꯑꯀꯣꯟꯕꯩꯁꯤ ꯀꯌꯥ ꯑꯣꯏꯔꯦ? 84% ꯑꯣꯏꯔꯗ꯭ꯔꯣ? ꯁꯤ ꯂꯩꯔꯦ ꯑꯗꯨꯝ꯫ ꯁꯤ 100 ꯁꯤꯗꯒꯤ ꯑꯣꯏꯔꯝꯃꯒꯁꯨ ꯁꯤꯗꯩ ꯑꯪꯀ ꯍꯣꯠꯂꯁꯨ ꯌꯥꯏꯀꯣ꯫ 50 ꯃꯅꯨꯡꯗ ꯀꯌꯥꯕ? 50 ꯃꯅꯨꯡꯗ ꯀꯌꯥ? 42꯫ ꯑꯗꯨꯗꯤ 100 ꯃꯅꯨꯡꯗꯗꯤ, ꯁꯤꯗꯗꯤ ꯄꯥꯔꯁꯦꯟꯇꯦꯖ ꯄꯥꯕ ꯑꯃ ꯆꯪꯉꯤꯀꯣ꯫ ꯁꯤꯗꯒꯤ ꯑꯪꯀ ꯂꯣꯏꯁꯤꯟꯒꯦ ꯍꯥꯏꯔꯗꯤ ꯄꯥꯔꯁꯦꯟꯇꯦꯖ ꯄꯥꯊꯣꯛꯄ ꯑꯃ ꯆꯪꯉꯤ, ꯍꯥꯏꯗꯤ ꯁꯤ 50 ꯑꯣꯏꯕꯅꯤꯅ꯫ ꯁꯤꯗꯗꯤ ꯁꯤ 100 ꯑꯣꯏꯈ꯭ꯔꯃꯤꯅ ꯄꯥꯔꯁꯦꯟꯇꯦꯖ ꯄꯥꯗ꯭ꯔꯁꯨ ꯌꯥꯔꯦ, ꯁꯤ ꯇꯞꯁꯤꯟ ꯌꯥꯔꯦꯀꯣ꯫ ꯁꯤꯅ 2ꯅ ꯄꯨꯔꯤꯔꯒ ꯆꯥꯎꯈꯠꯂꯦ꯫ ꯑꯩꯅ ꯀꯩꯒꯤꯅꯣ ꯁꯤ ꯊꯑꯣꯏꯅ 100 ꯇꯥꯅ ꯁꯤꯜꯂꯤꯅꯦꯀꯣ꯫ ꯃꯥꯏꯗꯤ 100 ꯃꯅꯨꯡꯗ ꯀꯌꯥꯅꯦ ꯍꯥꯏꯅꯣ? ꯍꯧꯖꯤꯛ ꯐꯥꯏꯅꯦꯜ ꯚꯦꯂꯨ 100 ꯃꯅꯨꯡꯗ 84ꯅꯦ ꯍꯥꯏꯕ ꯅꯠꯇ꯭ꯔꯣ? ꯄꯥꯔꯁꯦꯟꯇꯦꯖ ꯄꯥꯗ꯭ꯔꯁꯨ ꯌꯥꯔꯦ ꯍꯥꯏꯕ ꯅꯠꯇ꯭ꯔꯗꯤ, ꯄꯥꯔꯁꯦꯟꯇꯦꯖ ꯄꯥꯀꯥꯟꯗ 100 100 ꯀꯛꯅꯔꯅꯤ꯫ ꯍꯥꯏꯕꯗꯤ 100ꯗ ꯄꯥꯊꯣꯛꯑꯒ ꯂꯩꯖꯔꯕꯅꯦ꯫ ꯃꯈꯥ 100 ꯑꯣꯏꯕꯗꯨꯕꯨ ꯄꯥꯔꯁꯦꯟꯇꯦꯖꯅꯦ ꯍꯥꯏꯕꯅꯤ, ꯁꯤ 100 ꯑꯣꯏꯗꯧ ꯂꯩꯔꯦꯕꯀꯣ꯫ ꯑꯗꯨꯅ ꯃꯥꯏꯗꯤ ꯄꯥꯔꯁꯦꯟꯇꯦꯖꯇꯨ ꯄꯥꯗ꯭ꯔꯁꯨ 84ꯁꯦ ꯑꯗꯨꯝ ꯑꯟꯁꯥꯔꯅꯦ ꯍꯥꯏꯗꯣꯏꯅꯦꯕ꯫ ꯁꯤꯒꯤꯗꯤ ꯃꯈꯥꯁꯦ 100 ꯑꯣꯏꯔꯣꯏꯗꯕꯅꯤꯅ ꯄꯥꯔꯁꯦꯟꯇꯦꯖ ꯄꯥꯕ ꯑꯃ ꯆꯪꯉꯤ, ꯃꯌꯥꯝ ꯀꯥꯎꯅꯨꯀꯣ ꯁꯤ꯫ ꯈꯤꯇꯪ ꯈꯦꯠꯅꯕ ꯃꯆꯥ ꯑꯃ ꯂꯩꯁꯤ ꯎꯔꯦꯗꯅ, 2ꯒ 42ꯗꯤ 84%꯫ ꯃꯌꯥꯝ ꯁꯤꯗ ꯔꯦꯁꯤꯌꯣ ꯁꯥꯕꯒꯤ ꯃꯑꯣꯡꯁꯦ ꯒ꯭ꯌꯥꯟ ꯇꯥꯏꯀꯣ ꯁꯦ? ꯁꯤ ꯃꯇꯥꯡꯁꯦ ꯑꯩ ꯈꯔ ꯍꯦꯟꯅ ꯑꯦꯛꯁꯄ꯭ꯂꯦꯟ ꯇꯧꯒꯦ ꯒ꯭ꯌꯥꯟ ꯇꯥꯅꯅꯕꯀꯣ꯫ ꯁꯤꯒ ꯆꯞ ꯃꯥꯟꯅꯕ ꯅꯣꯏ GD 2024ꯗ ꯍꯪꯈꯤꯕ ꯀꯣꯏꯁꯟꯅꯤ꯫ ꯁꯤ ꯀꯣꯏꯁꯟꯁꯤ ꯑꯍꯩꯕ ꯁꯥꯇ꯭ꯔꯁꯨ ꯌꯥꯝ ꯌꯥꯎꯔꯦ, ꯑꯗꯨ ꯈꯔ ꯍꯩꯇ꯭ꯔꯤꯕꯁꯤꯡꯗꯨ ꯒ꯭ꯌꯥꯟ ꯇꯥꯅꯕꯅꯦ꯫ ꯁꯤꯒ ꯃꯥꯟꯅꯕ ꯑꯩꯅ ꯀꯣꯏꯁꯟ ꯈꯔ ꯁꯥꯖꯤꯜꯂ ꯄꯤꯒꯦꯕꯀꯣ꯫ ꯑꯩ ꯈꯔ ꯁꯥꯒꯦ ꯀꯣꯏꯁꯟ꯫ ꯒ꯭ꯌꯥꯟ ꯇꯥꯍꯧꯗꯕ꯭ꯔꯣ ꯍꯧꯖꯤꯛꯀꯤꯗꯣ? 20% ꯍꯦꯟꯒꯠꯄ ꯍꯥꯏꯁꯦ ꯀꯩꯅꯣ? 20% ꯍꯥꯏꯕꯗꯤ ꯐ꯭ꯔꯦꯛꯁꯟ ꯚꯦꯂꯨꯗꯨ ꯈꯪꯉꯣ, 1/5 ꯅꯠꯇ꯭ꯔꯣ? 5 ꯑꯣꯏꯔꯝꯕꯗ 1 ꯍꯦꯟꯒꯠꯂꯦ ꯍꯥꯏꯔ 6 ꯑꯣꯏꯔꯣꯏꯗ꯭ꯔꯣ? ꯍꯥꯟꯅ 5 ꯑꯣꯏꯔꯝꯃꯗꯤ 1 ꯍꯦꯟꯒꯠꯂ 6 ꯑꯣꯏꯗꯣꯏ ꯅꯠꯇ꯭ꯔꯣ? ꯍꯦꯟꯒꯠꯄ ꯑꯃꯨꯛ ꯍꯟꯊꯕꯒꯤ ꯄ꯭ꯔꯣꯁꯦꯁꯇ ꯑꯃ ꯌꯦꯡꯉꯁꯤ꯫ 30% ꯍꯥꯏꯗꯤ 3/10꯫ 10 ꯑꯣꯏꯔꯝꯕꯗꯣ 3 ꯍꯟꯊꯩ ꯍꯥꯏꯅꯦ꯫ ꯑꯗꯨ 10 ꯑꯣꯏꯔꯝꯕ 3 ꯍꯟꯊꯔꯗꯤ 7 ꯇꯥꯔꯅꯤ꯫ ꯑꯣꯔꯤꯖꯤꯅꯦꯜꯗ 10 ꯑꯣꯏꯕ, ꯁꯤꯅ ꯐꯥꯏꯅꯦꯜꯗ 7꯫ ꯁꯤꯅ ꯑꯣꯔꯤꯖꯤꯅꯦꯜꯗ 5 ꯑꯣꯏꯕ, ꯁꯤꯅ ꯐꯥꯏꯅꯦꯜ 6꯫ ꯑꯄꯨꯟꯕ ꯁꯤꯒꯤ ꯔꯦꯁꯤꯌꯣꯁꯦ ꯏꯄꯨꯟ ꯄꯨꯟꯕ ꯑꯃ ꯁꯥꯒꯦ ꯍꯥꯏꯇꯥꯔꯒꯗꯤ ꯑꯅꯤꯁꯤ ꯄꯨꯔꯤꯅꯔꯅꯤ ꯁꯣꯝ ꯅꯥꯀꯟꯁꯤ꯫ ꯁꯣꯝ ꯑꯅꯤꯁꯤꯃ ꯄꯨꯔꯤꯅꯔꯅꯤ꯫ 6 7ꯁꯦ 42꯫ ꯁꯤꯅ ꯍꯥꯟꯅꯒꯤꯗꯨ 50 ꯑꯣꯏꯀꯥꯟꯗ ꯍꯧꯖꯤꯛ 42꯫ ꯌꯥꯔꯦꯀꯣ ꯁꯦ? ꯁꯨꯃꯥꯏꯅ꯫ ꯑꯗꯣ ꯁꯤꯗꯒꯤ ꯑꯪꯀꯁꯦ ꯂꯣꯏꯁꯤꯟꯈꯤꯕ ꯑꯃ, ꯅꯠꯇ꯭ꯔꯒ ꯁꯤꯗꯒꯤ 2ꯅ ꯄꯨꯔꯤ 100 ꯇꯥꯍꯜꯂꯒ ꯁꯠ ꯂꯥꯎꯅ ꯁꯨꯃꯥꯏꯅ ꯂꯣꯏꯁꯤꯟꯈꯤꯕ ꯑꯃ, ꯁ꯭ꯇꯦꯞꯁ ꯑꯅꯤ ꯊꯣꯛꯏ, ꯀꯔꯝꯕꯅ ꯐꯩ ꯈꯟꯖꯔꯣꯕꯀꯣ꯫ ꯌꯥꯔꯕ? ꯑꯗꯨꯒ ꯑꯅꯗꯔ ꯃꯦꯊꯠꯇ ꯅꯪꯅ ꯁꯨꯃꯥꯏꯅ ꯍꯣꯠꯄꯁꯨ ꯌꯥꯏꯌꯦ꯫ ꯃꯦꯟꯇꯦꯜ ꯀꯥꯜꯀꯨꯂꯦꯁꯟ ꯇꯧꯔ ꯑꯗꯨꯝ ꯂꯣꯏꯁꯤꯟ ꯌꯥꯕ ꯑꯪꯀꯗꯤ ꯑꯣꯏꯕꯅꯤꯀꯣ ꯁꯤ꯫ ꯅꯝꯕꯔꯗꯨ 20% ꯍꯦꯟꯒꯠꯄ ꯅꯠꯇ꯭ꯔꯣ? ꯑꯃꯨꯛꯅ ꯀꯌꯥ? 30% ꯍꯟꯊꯕ ꯅꯠꯇ꯭ꯔꯣ? ꯑꯗꯨꯗꯤ ꯅꯪ ꯁꯨꯃꯥꯏꯅ ꯇꯧꯔꯣ꯫ 20% ꯍꯦꯟꯒꯠꯂꯗꯤ ꯀꯩꯗꯧꯔꯦ? 5 ꯑꯣꯏꯕ ꯅꯝꯕꯔꯗꯣ 1 ꯍꯦꯟꯒꯠꯂꯕꯅꯤꯅ 6 ꯑꯣꯏꯔꯅꯦꯕ꯫ 30% ꯍꯥꯏꯗꯤ 3 ꯕꯥꯏ 10 ꯅꯠꯇ꯭ꯔꯣ? ꯑꯗꯨꯅ ꯀꯩꯗꯧ ꯇꯥꯔꯦ? 10 ꯑꯣꯏꯕ ꯅꯝꯕꯔꯗꯣ, 10 ꯑꯣꯏꯕ ꯃꯇꯝꯗꯣ 3 ꯍꯟꯊꯔꯦ 7, ꯁꯨꯃꯥꯏꯅ ꯄꯨꯔꯤꯔꯁꯨ꯫ ꯁꯨꯃꯥꯏꯅ ꯊꯝꯕꯁꯨ ꯌꯥꯏꯀꯣ꯫ ꯁꯤꯅ ꯔꯦꯁꯤꯑꯣ ꯐꯣꯝꯗ ꯊꯝꯃꯅꯤ꯫ ꯁꯤꯅ ꯀꯩ ꯐꯣꯝ ꯊꯝꯕ? ꯄꯔꯁꯦꯟꯇꯦꯖ ꯐꯣꯝ ꯊꯝꯃꯅꯤꯀꯣ꯫ ꯑꯍꯥꯟꯕꯁꯤ ꯀꯌꯥ ꯍꯥꯏꯅꯣ? 20% ꯍꯦꯟꯒꯠꯄꯅꯤꯅ 5ꯗ ꯃꯅꯨꯡꯗ 1 ꯍꯦꯟꯒꯠꯂꯗꯤ, 5ꯒꯤ ꯃꯅꯨꯡꯗ 1 ꯍꯦꯟꯒꯠꯂꯗꯤ, 5ꯒꯤ ꯃꯅꯨꯡꯗ ꯀꯅꯥ ꯄꯨꯔꯤꯅꯤꯕ? 6ꯅ꯫ ꯑꯗꯨꯒ ꯑꯃꯨꯛ 10ꯒꯤ ꯃꯅꯨꯡꯗ 3 ꯍꯟꯊꯔꯗꯤ, 10ꯒꯤ ꯃꯅꯨꯡꯗ 7 ꯄꯨꯔꯤꯔꯅꯤ꯫ ꯑꯗꯨ ꯃꯈꯥꯁꯤ ꯀꯌꯥ ꯇꯥꯔꯦ? 50꯫ ꯃꯊꯛ ꯀꯌꯥ ꯇꯥꯔꯦ? 42꯫ ꯁꯤꯒꯤ ꯃꯈꯥꯗ ꯂꯩꯁꯤꯅ ꯏꯅꯤꯁꯤꯌꯦꯜꯗꯨ ꯑꯣꯏꯒꯗꯕ ꯀꯣ꯫ ꯃꯊꯛ ꯂꯩꯁꯤꯅ ꯀꯌꯥ? ꯐꯥꯏꯅꯦꯜꯗꯨ ꯑꯣꯏꯒꯗꯕ꯫ ꯑꯗꯨ ꯁꯤꯗꯒꯤ ꯑꯗꯨꯝ ꯍꯣꯠꯂꯁꯨ ꯌꯥꯔꯦꯕ꯫ ꯁꯨꯃꯥꯏꯅ ꯍꯣꯠꯂꯁꯨ ꯌꯥꯏ, ꯂꯣꯏꯁꯤꯜꯂꯁꯤꯀꯣ꯫ ꯍꯜꯂꯣ? ꯀꯔꯤ? ꯚꯤꯗꯤꯑꯣꯁꯦ, ꯃꯌꯥꯝ ꯚꯤꯗꯤꯑꯣꯁꯦ ꯀꯔꯤꯝ ꯈꯜꯂꯨꯅꯨ, ꯑꯩ ꯅꯝꯃꯤ ꯚꯤꯗꯤꯑꯣꯁꯦ ꯊꯥꯒꯠꯉꯥꯏ ꯅꯠꯇꯦ, ꯈꯣꯡꯕꯥꯟꯗ ꯍꯨꯟꯗꯣꯛꯈꯤꯉꯥꯏ꯫ ꯚꯤꯗꯤꯑꯣ ꯊꯥꯒꯠꯂꯦ, ꯚꯤꯗꯤꯑꯣ ꯁꯨꯝ ꯊꯥꯒꯠꯂꯃꯤꯅ ꯅꯣꯏꯅ ꯀꯣꯆꯤꯡ ꯂꯥꯛꯇ꯭ꯔꯁꯨ ꯌꯥꯏ, ꯆꯥꯡ ꯅꯥꯏꯔꯛꯇ꯭ꯔꯦ ꯀꯣ꯫ ꯆꯥꯡ ꯅꯥꯏꯔꯛꯇ꯭ꯔꯃꯤꯅ ꯄꯦꯔꯦꯟꯁꯁꯤꯡꯒꯤ ꯁꯥꯏꯠꯇꯒꯤ ꯑꯩ ꯀ꯭ꯂꯥꯁ ꯏꯟꯊꯤ ꯅꯨꯡꯉꯥꯏ ꯇꯧꯗ꯭ꯔꯖꯥꯠꯂꯥ ꯍꯥꯏꯕꯒꯤ ꯀꯣꯏꯁꯟꯁꯨ ꯑꯦꯔꯥꯏꯁ ꯇꯧꯔꯛꯀꯗꯣꯏ꯫ ꯑꯩꯅꯗꯤ ꯗꯦꯜꯂꯤ ꯑꯁꯣꯝꯗ ꯇꯧꯅꯔꯤꯕ ꯇꯥꯏꯞꯁꯤꯗ ꯇꯥꯛꯏꯕꯁꯤꯡꯁꯤ ꯒ꯭ꯌꯥꯟ ꯇꯥꯍꯧꯗ꯭ꯔꯒꯁꯨ ꯃꯌꯨꯝ ꯃꯌꯨꯝꯗ ꯑꯩꯒꯤ ꯁꯥꯇ꯭ꯔꯁꯤꯡꯁꯦ ꯊꯋꯥꯏ ꯌꯥꯎꯕ ꯁꯥꯇ꯭ꯔ ꯉꯥꯛꯇꯅꯤ꯫ ꯃꯌꯨꯝꯗ ꯑꯃꯨꯛ ꯌꯦꯡꯉꯒ ꯒ꯭ꯌꯥꯟ ꯇꯥꯗꯕ ꯌꯥꯎꯔꯁꯨ ꯔꯤꯚꯥꯏꯁ ꯇꯧꯖꯅꯤ ꯀꯥꯏꯅ ꯈꯜꯂ ꯂꯩꯔꯦꯕ꯫ ꯑꯗꯨꯒꯗꯤ ꯁꯣꯝꯗ ꯀꯣꯆꯤꯡ ꯆꯠꯇ꯭ꯔꯁꯨ ꯑꯩ ꯚꯤꯗꯤꯑꯣꯗꯨ ꯌꯦꯡꯉ ꯌꯥꯏ ꯍꯥꯏꯔꯒ ꯂꯩꯊꯣꯛꯑꯦ꯫ ꯑꯗꯨ ꯚꯤꯗꯤꯑꯣ ꯌꯦꯡꯕ꯭ꯔꯗꯤ ꯌꯦꯡꯕ ꯅꯠꯇꯕ꯫ ꯑꯗꯨꯗꯤ ꯁꯣꯝꯗꯗꯤ ꯑꯩꯅ ꯑꯐꯕ ꯊꯕꯛ ꯑꯃ ꯇꯧꯕꯗꯨ ꯐꯠꯇꯕꯒꯤ ꯆꯠꯈ꯭ꯔꯗꯤ ꯀꯥꯟꯅꯗꯦꯕ꯫ ꯒ꯭ꯌꯥꯟ ꯇꯥꯕ꯭ꯔꯣ? ꯌꯨꯇꯨꯕꯇꯁꯨ ꯌꯦꯡꯉꯨꯅꯦ, ꯑꯩ ꯀꯣꯆꯤꯡ ꯌꯥꯎ ꯉꯝꯗꯕ ꯁꯥꯇ꯭ꯔ ꯃꯌꯥꯝ ꯀꯥꯟꯅꯕ ꯂꯧꯔꯤꯀꯣ꯫ ꯂꯧꯖꯁꯅꯨ, ꯀꯩꯁꯨ ꯀꯥꯏꯗꯦꯕ꯫ ꯒ꯭ꯌꯥꯟ ꯇꯥꯕ꯭ꯔꯥ ꯍꯥꯏꯁꯦ? ꯃꯣꯏꯗꯗꯤ ꯚꯤꯗꯤꯑꯣꯁꯦ 100ꯇ 100 ꯊꯥꯒꯠꯄ ꯅꯠꯇꯦꯕ, ꯃꯔꯛ ꯃꯌꯥ ꯈꯔ ꯊꯥꯒꯠꯄꯒꯤ ꯋꯥꯅꯦꯕꯀꯣ꯫ ꯑꯗꯣ ꯍꯥꯏꯅ ꯑꯩꯈꯣꯏ ꯁꯥꯇ꯭ꯔ ꯑꯣꯏꯔꯤꯕ ꯅꯣꯏꯃꯛꯁꯤꯅ ꯚꯤꯗꯤꯑꯣꯁꯤ ꯊꯥꯒꯠꯂꯤ, ꯑꯗꯨꯅꯗꯤ ꯑꯩ ꯌꯥꯎꯗ꯭ꯔꯁꯨ ꯌꯥꯔꯦ ꯈꯟꯗꯣꯛꯏꯗꯣ ꯅꯣꯏ ꯑꯉꯛꯄꯅꯦꯕ꯫ ꯑꯩ ꯑꯦꯞꯇꯗꯤ, ꯑꯦꯞ ꯂꯥꯛꯀꯥꯟꯗ ꯑꯦꯞꯇ ꯂꯣꯏꯅ ꯊꯥꯒꯠꯂꯅꯤ, ꯑꯗꯨꯒ ꯂꯣꯒꯏꯟꯗꯣ ꯑꯝꯇ ꯄꯤꯔꯔꯣꯏꯕꯀꯣ꯫ ꯑꯗꯨꯗꯗꯤ ꯅꯨꯡꯉꯥꯏꯔꯅꯤ꯫ ꯃꯌꯥꯝ ꯀꯣ, ꯀꯩꯅꯣꯒꯤ ꯍꯧꯖꯤꯛꯀꯤ ꯍꯦꯟꯒꯠ ꯍꯦꯟꯗ ꯇꯧꯕꯒꯤ ꯔꯦꯁꯤꯑꯣ ꯁꯦꯝꯕ ꯁꯨꯃꯥꯏꯅ ꯇꯧꯗꯣꯏꯅꯦꯕ꯫ ꯁꯦ, ꯅꯝꯕꯔ ꯑꯃ ꯂꯩꯌꯦꯕ, ꯅꯝꯕꯔꯁꯦ ꯑꯍꯥꯟꯕꯗ 20% ꯍꯟꯊꯔꯦꯕ, ꯑꯒꯦꯟ 20% ꯑꯃꯨꯛ ꯍꯦꯟꯒꯠꯂꯦꯕ꯫ ꯀꯃꯥꯏꯅ ꯇꯧꯅꯤ ꯁꯤ ꯈꯪꯕ꯭ꯔꯥ? ꯔꯦꯁꯤꯑꯣ ꯁꯥꯕꯁꯦ ꯊꯨꯅ, ꯔꯦꯁꯤꯑꯣ ꯁꯥꯕꯁꯦ ꯇꯧꯁꯤꯀꯣ꯫ ꯔꯦꯁꯤꯑꯣ ꯐꯣꯝ ꯇꯧꯁꯦꯕ ꯁꯤꯒꯤꯁꯦ꯫ ꯔꯦꯁꯤꯑꯣ ꯐꯣꯝ ꯇꯧꯁꯦꯕ꯫ ꯁꯤ ꯍꯩꯇꯕ ꯌꯥꯔꯣꯏꯕ꯫ ꯑꯍꯥꯟꯕꯗ 20% ꯍꯟꯊꯩ ꯅꯠꯇ꯭ꯔꯣ? 20% ꯍꯥꯏꯗꯤ ꯃꯌꯥꯝ 1/5 ꯅꯠꯇ꯭ꯔꯣ? ꯁꯤ 20% ꯍꯦꯟꯒꯠꯄꯅꯤ, 20% ꯍꯥꯏꯗꯤ 1/5 ꯅꯠꯇ꯭ꯔꯣ? 20% ꯍꯦꯟꯒꯠꯄ ꯍꯥꯏꯗꯤ 1/5 ꯍꯦꯟꯒꯠꯄ, 20% ꯍꯟꯊꯕ ꯍꯥꯏꯗꯤ 1/5 ꯍꯟꯊꯕ꯫ ꯑꯗꯨꯗꯤ ꯀꯩꯗꯧꯔꯅꯤ ꯁꯦ? ꯑꯍꯥꯟꯕꯗ ꯃꯉꯥꯒꯤ ꯃꯅꯨꯡꯗ ꯑꯃ ꯍꯟꯊꯔꯗꯤ ꯃꯉꯥꯒꯤ ꯃꯅꯨꯡꯗ ꯀꯌꯥ ꯂꯥꯛꯑꯅꯤ? ꯃꯔꯤ ꯄꯨꯔꯤꯔꯛꯑꯅꯤ꯫ ꯁꯤꯗ ꯃꯉꯥꯒꯤ ꯃꯅꯨꯡꯗ ꯑꯃ ꯍꯦꯟꯒꯠꯂꯗꯤ ꯃꯉꯥꯒꯤ ꯃꯅꯨꯡꯗ 6 ꯁꯨꯃꯥꯏꯅ ꯂꯥꯛꯀꯅꯦꯕ꯫ ꯃꯊꯛꯇ 24, ꯃꯈꯥꯗ 25꯫ ꯃꯈꯥꯗ ꯂꯩꯁꯤꯅ ꯑꯣꯔꯤꯖꯤꯅꯦꯜꯗꯨ ꯑꯣꯏꯗꯣꯏꯕ, ꯃꯊꯛ ꯂꯩꯁꯤꯅ ꯅ꯭ꯌꯨꯗꯨ ꯑꯣꯏꯗꯣꯔꯤꯕ꯫ ꯑꯁ, ꯑꯩ ꯐꯣꯟ ꯄꯥꯏꯕꯗ ꯈꯥꯡ ꯉꯝꯗ꯭ꯔꯦ ꯉꯁꯤꯒꯤ꯫ ꯍꯧꯖꯤꯛꯀꯤꯗꯨꯔꯥ? ꯑꯣ, ꯁꯤꯕ ꯇꯥꯔꯦ꯫ ꯀꯣꯆꯤꯡꯒꯁꯦ ꯂꯣꯏ ꯊꯨꯒꯥꯏꯔꯒꯦ꯫ ꯁꯤꯒꯤ ꯍꯩꯔꯅꯤꯀꯣ ꯁꯦꯝꯕꯁꯦ? ꯁꯤꯒꯤ ꯈꯨꯠꯁꯦꯝꯁꯤꯅ ꯑꯃ ꯆꯞ ꯃꯥꯟꯅꯩꯀꯣ꯫ ꯃꯉꯥꯒꯤ ꯃꯅꯨꯡꯗ ꯑꯃ ꯍꯟꯊꯔꯗꯤ ꯃꯉꯥꯒꯤ ꯃꯅꯨꯡꯗ ꯃꯔꯤ ꯄꯨꯔꯤꯕꯤ꯫ ꯑꯩ ꯇꯥꯛꯈ꯭ꯔꯗꯥꯏꯅꯦ? ꯃꯉꯥꯒꯤ ꯃꯅꯨꯡꯗ ꯑꯃ ꯍꯦꯟꯒꯠꯂꯗꯤ ꯃꯉꯥꯒꯤ ꯃꯅꯨꯡꯗ ꯇꯔꯨꯛꯅ꯫ ꯑꯗꯨ ꯇꯔꯨꯛ, ꯇꯔꯨꯛ, ꯇꯔꯨꯛ ꯃꯔꯤ 24, ꯃꯉꯥ 25꯫ ꯑꯗꯨ ꯅꯠꯇꯕꯤꯗ ꯉꯁꯥꯏꯒꯤ ꯑꯃꯗꯨꯅ ꯀꯃꯥꯏꯅ ꯁꯦꯝꯕ? ꯑꯃꯗꯨ ꯀꯃꯥꯏꯅ ꯁꯦꯝꯒꯦ? ꯁꯤ ꯃꯉꯥꯒꯤ ꯃꯅꯨꯡꯗ ꯑꯃ ꯍꯟꯊꯔꯤ ꯅꯠꯇ꯭ꯔꯣ? ꯑꯗꯨꯗꯤ ꯃꯉꯥꯒꯤ ꯃꯅꯨꯡꯗ ꯑꯃ ꯍꯟꯊꯔꯗꯤ ꯃꯉꯥꯒꯤ ꯃꯅꯨꯡꯗ ꯃꯔꯤ꯫ ꯃꯉꯥꯒꯤ ꯃꯅꯨꯡꯗ ꯑꯃ ꯍꯦꯟꯒꯠꯂꯤ ꯅꯠꯇ꯭ꯔꯣ? ꯃꯉꯥꯒꯤ ꯃꯅꯨꯡꯗ ꯑꯃ ꯍꯦꯟꯒꯠꯂꯗꯤ ꯇꯔꯨꯛ꯫ ꯑꯗꯨ ꯀꯌꯥ ꯇꯥꯔꯦ ꯁꯦ? ꯑꯗꯨꯗꯤ ꯃꯉꯥ ꯃꯉꯥ 25, ꯃꯔꯤ ꯇꯔꯨꯛ 24꯫ ꯁꯨꯃꯥꯏꯅ ꯇꯥꯔꯦꯀꯣ꯫ ꯁꯤꯅ ꯍꯥꯟꯅ ꯑꯣꯏꯔꯝꯕ ꯑꯣꯔꯤꯖꯤꯅꯦꯜ, ꯁꯤꯅ ꯀꯔꯤ? ꯅ꯭ꯌꯨ꯫ ꯃꯌꯥꯝ ꯀꯔꯤ ꯀꯥꯏ ꯑꯩꯅ ꯇꯧꯔꯤꯁꯤꯒ? ꯀꯥꯏꯗꯦꯀꯣ꯫ ꯁꯨꯃꯥꯏꯅ ꯑꯃꯨꯛ ꯊꯝ ꯂꯩꯇ꯭ꯔꯒꯁꯨ ꯑꯩꯒꯤꯁꯤꯁꯨ ꯑꯗꯨꯝ ꯅꯨꯡꯉꯥꯏꯕꯅꯦꯀꯣ꯫ ꯃꯉꯥꯒꯤ ꯃꯅꯨꯡꯗ ꯀꯩꯗꯧꯕ? ꯑꯃ ꯍꯟꯊꯔꯦ, ꯃꯔꯤ꯫ ꯃꯉꯥ ꯑꯃꯗ ꯑꯃ ꯍꯦꯟꯒꯠꯂꯦ, ꯃꯉꯥ ꯑꯃ ꯇꯔꯨꯛ, ꯇꯔꯨꯛ, ꯇꯔꯨꯛ꯫ ꯃꯈꯥ ꯂꯩꯁꯤꯅ ꯑꯣꯔꯤꯖꯤꯅꯦꯜꯁꯤꯅ ꯅ꯭ꯌꯨ꯫ ꯑꯗꯨꯗꯤ ꯍꯧꯖꯤꯛ ꯀꯌꯥ, ꯄꯥꯔꯁꯦꯟꯇꯦꯖ ꯀꯌꯥ? ꯑꯃꯨꯛꯅ 20% ꯍꯦꯟꯒꯠꯄ, ꯍꯟꯊꯕ, ꯑꯃꯨꯛꯅ 20% ꯍꯦꯟꯒꯠꯄꯁꯦ ꯀꯌꯥ ꯆꯦꯟꯖ ꯂꯥꯛꯏ? ꯆꯦꯟꯖ ꯀꯌꯥ ꯂꯥꯛꯏ? ꯆꯦꯟꯖ ꯄꯥꯔꯁꯦꯟꯗꯨ ꯀꯌꯥꯅꯣ? 1 ꯅꯠꯇꯤꯌꯦ꯫ ꯆꯦꯟꯖ ꯄꯥꯔꯁꯦꯟꯗꯨ 1 ꯆꯦꯟꯖ ꯇꯧꯋꯦꯕ꯫ ꯀꯅꯥꯏ ꯃꯅꯨꯡꯗ? ꯄꯥꯔꯁꯦꯟꯇꯦꯖ ꯄꯥꯊꯣꯛꯑꯗꯤ 25 ꯃꯅꯨꯡꯗ ꯑꯃ ꯆꯦꯟꯖ ꯇꯧꯔꯦ, 100 ꯃꯅꯨꯡꯗꯗꯤ ꯀꯌꯥ ꯆꯦꯟꯖ ꯂꯥꯛꯑꯒꯦ? ꯀꯌꯥꯕ? 4%꯫ ꯃꯇꯝ ꯆꯨꯞꯄꯗ 4% ꯆꯦꯟꯖ ꯇꯧꯅꯤ, ꯃꯤꯟꯁ ꯗꯤꯀ꯭ꯔꯤꯁ ꯂꯥꯛꯀꯅꯦꯕ꯫ 4% ꯗꯤꯀ꯭ꯔꯤꯁ꯫ ꯁꯨꯃꯥꯏꯅ ꯇꯧꯕꯁꯦ ꯃꯇꯝ ꯆꯨꯞꯄꯗ ꯗꯤꯀ꯭ꯔꯤꯁ ꯂꯥꯛꯀꯅꯤ꯫ ꯐꯣꯔꯃꯨꯂꯥ ꯑꯃ ꯁꯥꯒꯠꯂꯒꯦꯀꯣ꯫ ꯐꯣꯔꯃꯨꯂꯥ ꯁꯥꯒꯠꯂꯒꯦ꯫ ꯆꯞ ꯃꯥꯟꯅꯅ ꯍꯦꯟꯒꯠꯄ, ꯆꯞ ꯃꯥꯟꯅꯕ ꯚꯦꯂꯨꯁꯦ ꯑꯃꯨꯛ ꯍꯟꯊꯕ, ꯆꯞ ꯃꯥꯟꯅꯕ ꯚꯦꯂꯨꯁꯦ ꯑꯃꯨꯛ ꯍꯦꯟꯒꯠꯄꯁꯦ ꯃꯇꯝ ꯆꯨꯞꯄꯗ ꯗꯤꯀ꯭ꯔꯤꯁ ꯂꯥꯛꯀꯅꯦꯕ꯫ ꯁꯤ ꯀꯣꯏꯁꯟ ꯑꯗꯨꯝ ꯇꯣꯏꯅ ꯍꯪꯍꯟꯕꯅꯤꯀꯣ꯫ ꯌꯦꯡꯉꯣ, ꯅꯪꯒꯤ ꯂꯨꯄꯥ 100 ꯂꯩꯔꯝꯕꯗꯣ ꯑꯩꯅ ꯂꯨꯄꯥ 20 ꯍꯥꯞꯆꯤꯜꯂ ꯀꯌꯥ ꯇꯥꯏ? ꯑꯗꯨꯒ ꯑꯃ ꯑꯩꯅ 20ꯗꯣ ꯑꯃꯨꯛ ꯂꯧꯊꯣꯛꯑꯗꯤ ꯀꯌꯥ ꯇꯥꯏ? ꯃꯍꯨꯠ ꯇꯥꯕ꯭ꯔꯥ? ꯑꯗꯨꯒ ꯃꯥꯟꯅꯗꯦ ꯁꯤꯗꯤ꯫ 100 ꯃꯅꯨꯡꯗ 20 ꯍꯥꯞꯆꯤꯟꯕ ꯅꯠꯇꯦ, 100 ꯃꯅꯨꯡꯗ 20% ꯍꯟꯊꯕꯅꯦ꯫ ꯄꯥꯔꯁꯦꯟꯇꯦꯖ ꯌꯥꯎꯕꯁꯤꯗꯅꯦꯕ ꯈꯦꯠꯅꯔꯤꯁꯦ꯫ 100 ꯃꯅꯨꯡꯗ 20% ꯍꯟꯊꯕ, ꯑꯃꯅ 100 ꯃꯅꯨꯡꯗ 20% ꯍꯦꯟꯒꯠꯄꯅꯦꯕ꯫ ꯑꯗꯨꯗꯤ ꯁꯨꯝꯕ ꯀꯟꯗꯤꯁꯟꯁꯦ ꯍꯦꯛ ꯇꯧꯔꯕ, ꯍꯥꯟꯅ ꯑꯣꯏꯔꯝꯕꯗꯣ ꯑꯗꯨꯝ ꯍꯟꯊꯔꯗꯝꯅꯤ꯫ ꯑꯣꯜꯋꯦꯁ ꯀꯔꯤꯕ? ꯗꯤꯀ꯭ꯔꯤꯁ ꯂꯥꯛꯀꯅꯦꯕ꯫ ꯑꯗꯨ ꯐꯣꯔꯃꯨꯂꯥꯗꯨ ꯁꯤꯗ ꯇ꯭ꯔꯤꯛ ꯑꯃ ꯍꯥꯏꯔꯒꯦꯀꯣ꯫ ꯑꯣꯜꯋꯦꯁ ꯀꯩꯗꯧꯕ? ꯑꯣꯜꯋꯦꯁ ꯗꯤꯀ꯭ꯔꯤꯁ ꯑꯣꯏꯅꯦꯕ ꯁꯤꯒꯨꯝꯕ ꯀꯟꯗꯤꯁꯟꯁꯤꯀꯣ꯫ ꯑꯃꯨꯛꯅ 20% ꯍꯟꯊꯕ, ꯑꯃꯨꯛꯅ 20% ꯍꯦꯟꯒꯠꯄꯁꯦ꯫ ꯗꯤꯀ꯭ꯔꯤꯁꯇꯨ ꯄꯥꯔꯁꯦꯟꯇꯦꯖ, ꯗꯤꯀ꯭ꯔꯤꯁ ꯄꯥꯔꯁꯦꯟꯇꯦꯖ ꯀꯌꯥꯗ ꯑꯣꯏꯅꯤ? ꯁꯤꯒꯤ 20ꯗꯣ ꯁ꯭ꯀ꯭ꯋꯥꯔ ꯇꯧꯔꯒ 100 ꯌꯦꯡꯒꯗꯕ꯫ ꯀꯌꯥ ꯇꯥꯔꯦ? 20ꯗ ꯁ꯭ꯀ꯭ꯋꯥꯔ ꯇꯧꯔꯗꯤ 400 ꯇꯥꯔꯕ? 100 ꯌꯦꯜꯂ ꯀꯌꯥ ꯇꯥꯔꯦ? 4 ꯇꯥꯔꯕ? ꯑꯗꯨ ꯀꯌꯥ ꯇꯥꯔꯦ? 4% ꯗꯤꯀ꯭ꯔꯤꯁ꯫ ꯌꯥꯝ ꯂꯥꯏꯕ꯭ꯔꯥ ꯌꯦꯡꯉꯨ꯫ ꯁꯤꯗ ꯑꯁꯦꯡꯕ ꯍꯣꯠꯂꯒꯁꯨ ꯄ꯭ꯔꯨꯞ ꯇꯧꯔꯦ, ꯑꯗꯨꯒ ꯐꯣꯔꯃꯨꯂꯥ ꯑꯃꯁꯨ ꯁꯥꯒꯠꯂꯦꯀꯣ꯫ ꯁꯨꯝꯕ ꯀꯟꯗꯤꯁꯟꯁꯤ ꯃꯇꯝ ꯆꯨꯞꯄꯗ ꯗꯤꯀ꯭ꯔꯤꯁ ꯇꯧꯅꯤ꯫ ꯑꯁꯤꯅꯗꯤ ꯂꯥꯏꯗ꯭ꯔꯥ ꯐꯣꯔꯃꯨꯂꯥꯁꯤꯅꯗꯤ? ꯍꯣꯏ, ꯁꯤ 20%, ꯁꯤꯁꯨ 20% ꯆꯞ ꯃꯥꯟꯅꯔꯝꯕꯒꯤꯅꯤꯀꯣ꯫ 20% ꯑꯃ ꯍꯦꯟꯒꯠꯄ, 20% ꯑꯃ ꯍꯟꯊꯕ, ꯁꯨꯝꯕ ꯀꯟꯗꯤꯁꯟꯗꯅꯤꯀꯣ꯫ ꯁꯤꯅ 20, ꯁꯤꯅ 25 ꯑꯣꯏꯔꯝꯃꯗꯤ ꯃꯇꯝ ꯆꯨꯞꯄꯗ ꯍꯟꯊꯩ ꯍꯥꯏꯔꯤꯁꯦ ꯑꯗꯨ ꯂꯩꯔꯛꯑꯔꯣꯏꯕ꯫ ꯃꯥꯟꯅꯔꯀꯥꯟꯗꯅꯤꯀꯣ ꯑꯩꯅ ꯍꯥꯏꯁꯦ꯫ ꯑꯗꯨꯗꯤ ꯃꯁꯤꯡ ꯑꯣꯟꯊꯣꯛꯑꯒ ꯑꯃꯨꯛ ꯍꯣꯠꯁꯤ, ꯃꯌꯥꯝ ꯉꯝꯕ꯭ꯔꯥ ꯌꯦꯡꯁꯤꯀꯣ꯫ ꯁꯤ ꯀꯣꯏꯁꯟꯁꯤꯃ ꯅꯣꯏꯗ ꯑꯩ ꯗꯥꯏꯔꯦꯛ ꯀꯣꯏꯁꯟꯅꯦ ꯍꯥꯏꯔꯁꯨ ꯌꯥꯔꯦ꯫ ꯍꯪꯒꯟꯕꯅꯦꯕ ꯌꯥꯝꯅ꯫ ꯑꯣꯟꯊꯣꯛꯈꯤꯀꯣ ꯁꯦ꯫ ꯁꯤ 10% ꯍꯟꯊꯕ ꯑꯣꯏꯍꯜꯂꯝꯃꯒꯦ ꯁꯦ꯫ ꯀꯣꯏꯁꯟꯁꯤꯗꯤ ꯏꯒꯦꯀꯣ꯫ ꯑꯃꯨꯛꯅ 10% ꯍꯟꯊꯔꯦꯕ, ꯑꯃꯨꯛꯅ 10% ꯍꯦꯟꯒꯠꯂꯦꯕ꯫ ꯑꯗꯨ ꯐꯥꯏꯅꯦꯜ ꯆꯦꯟꯖ ꯀꯌꯥ ꯇꯥꯅꯤ? Final change, ꯐꯥꯏꯅꯦꯜ ꯆꯦꯟꯖꯇꯨ ꯀꯌꯥ ꯇꯥꯅꯤ ꯑꯃ ꯊꯥꯔꯣ꯫ ꯑꯩꯅ ꯍꯧꯖꯤꯛ ꯍꯥꯏꯈꯤꯗꯣ ꯀꯌꯥ ꯇꯥꯅꯤꯕ? ꯃꯇꯝ ꯆꯨꯞꯄꯗ ꯗꯤꯀ꯭ꯔꯤꯁ ꯂꯥꯛꯅꯤ ꯍꯥꯏꯕ ꯅꯠꯇ꯭ꯔꯣ? ꯗꯤꯀ꯭ꯔꯤꯁ ꯀꯌꯥ? ꯗꯤꯀ꯭ꯔꯤꯁ ꯄꯨꯊꯣꯛꯀꯦ ꯍꯥꯏꯗꯤ ꯁꯤꯒꯤ 10ꯗꯣ ꯁ꯭ꯀ꯭ꯋꯥꯔ ꯇꯧꯔꯒ 100ꯅ ꯌꯦꯟꯅꯤ ꯍꯥꯏꯕ꯫ ꯃꯌꯥꯝ ꯒ꯭ꯌꯥꯟ ꯇꯥꯔꯦꯀꯣ ꯁꯦ? ꯑꯗꯨ 10 ꯁ꯭ꯀ꯭ꯋꯥꯔꯗꯤ 100 ꯅꯠꯇ꯭ꯔꯣ? 100ꯅ 100 ꯌꯦꯜꯂꯗꯤ 1꯫ ꯑꯗꯨꯗꯤ 1% ꯗꯤꯀ꯭ꯔꯤꯁ ꯍꯥꯏꯅꯦꯕ ꯁꯤ꯫ ꯍꯌꯦꯡ ꯃꯍꯩꯅꯤꯀꯣ ꯁꯦ꯫ ꯑꯗꯨꯅ ꯃꯥꯟꯅꯗꯕꯒꯤꯁꯨ ꯑꯗꯨꯝ ꯃꯥꯟꯅꯔꯝꯃꯒꯗꯤ ꯁꯤꯒꯤ ꯐꯣꯔꯃꯨꯂꯥꯁꯤꯅ ꯐꯔꯦꯀꯣ꯫ ꯃꯥꯟꯅꯔꯝꯗ꯭ꯔꯒꯗꯤ ꯁꯤꯒꯤ ꯔꯦꯁꯤꯌꯣ ꯁꯥꯕꯤꯁꯦ, ꯔꯦꯁꯤꯌꯣ ꯁꯥꯕꯤꯁꯦ ꯁꯣꯝꯒꯤ ꯃꯦꯊꯠꯁꯤ ꯇꯧꯒꯦꯔꯥ, ꯁꯣꯝꯒꯤꯁꯤ ꯇꯧꯒꯦꯔꯥ, ꯑꯗꯣ ꯂꯥꯁꯇ ꯄꯔꯁꯦꯟꯇꯦꯖ ꯄꯨꯊꯣꯛꯑꯣ꯫ ꯃꯌꯥꯝ ꯌꯥꯔꯦꯀꯣ? ꯌꯥꯔꯦ, ꯁꯤꯒꯤ ꯀꯥꯟꯅꯕ ꯚꯤꯗꯤꯑꯣꯁꯤꯡꯁꯤꯒ ꯂꯣꯏꯅꯅ ꯃꯦꯠꯁ ꯀ꯭ꯂꯥꯁꯁꯤꯗ ꯌꯥꯔꯦ ꯉꯁꯤꯒꯤꯀꯣ꯫ ꯔꯤꯖꯅꯤꯡ ꯇꯧꯁꯤ꯫